ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯗꯤꯁꯦꯝꯕꯔ 31 ꯐꯥꯎꯕꯗ IDPꯁꯤꯡ ꯃꯌꯨꯝꯗ ꯍꯟꯖꯤꯜꯍꯜꯂꯨ ꯍꯥꯏꯕꯒꯤ ꯈꯣꯡꯖꯪ ꯀꯟꯁꯤꯜꯂꯛꯂꯤ꯫ ꯃꯈꯥ ꯇꯥꯕ ꯄꯥꯎ ꯄꯤꯖꯔꯤ꯫ ꯀꯣꯀꯣꯃꯤꯒꯤ ꯃꯤꯠꯌꯦꯡ ꯃꯈꯥꯗ IDPꯁꯤꯡꯒꯤ ꯇꯣꯉꯥꯟ ꯇꯣꯉꯥꯟꯕ ꯀꯃꯤꯇꯤꯁꯤꯡ ꯑꯃꯁꯨꯡ ꯃꯤꯌꯥꯝꯅ ꯂꯩꯉꯥꯛꯅ ꯃꯥꯡꯖꯧꯅꯅ ꯐꯣꯡꯗꯣꯛꯈꯤꯕꯒꯤ ꯃꯇꯨꯡ ꯏꯟꯅ ꯉꯁꯤ ꯅꯨꯃꯤꯠ 12ꯅꯤ ꯆꯟꯁꯤꯜꯂꯛꯂꯕ ꯗꯤꯁꯦꯝꯕꯔ ꯊꯥ ꯑꯁꯤꯒꯤ ꯃꯅꯨꯡꯗ IDPꯁꯤꯡꯕꯨ ꯃꯁꯥ ꯃꯁꯥꯒꯤ ꯃꯌꯨꯝꯗ ꯍꯟꯖꯤꯜꯍꯟꯒꯗꯕꯅꯤ ꯍꯥꯏꯗꯨꯅ ꯊꯥ ꯑꯁꯤꯒꯤ 1ꯗꯒꯤ ꯍꯧꯔꯗꯨꯅ ꯆꯪꯁꯤꯜꯂꯛꯂꯤꯕ ꯈꯣꯡꯖꯪ ꯍꯦꯟꯅ ꯀꯟꯁꯤꯜꯂꯛꯈ꯭ꯔꯦ꯫ ꯈꯣꯡꯖꯪꯁꯤꯒꯤ ꯉꯁꯤ 12ꯅꯤ ꯁꯨꯔꯛꯄ ꯅꯨꯃꯤꯠꯇ ꯀꯣꯀꯣꯃꯤꯒꯤ ꯀꯟꯚꯦꯅꯔ ꯈꯨꯔꯥꯏꯖꯝ ꯑꯊꯧꯕꯅ ꯂꯨꯆꯤꯡꯕ ꯂꯨꯞ ꯑꯁꯤꯒꯤ ꯊꯧꯃꯤꯁꯤꯡꯅ ꯀꯥꯟꯇꯣ ꯃꯥꯟꯗꯞ ꯌꯨꯝꯐꯝ ꯔꯤꯂꯤꯐ ꯀꯦꯝꯞ, ꯀꯥꯟꯇꯣ ꯁꯥꯕꯜ ꯂꯩꯃꯈꯣꯡ ꯆꯤꯡꯃꯥꯡ ꯑꯃꯁꯨꯡ ꯀꯥꯡꯆꯨꯞ ꯆꯤꯡꯈꯣꯡꯗ ꯆꯠꯇꯨꯅ ꯃꯐꯝꯁꯤꯡ ꯑꯁꯤꯒꯤ ꯑꯍꯜ ꯂꯃꯟ ꯑꯃꯗꯤ ꯏꯃꯥ ꯏꯕꯦꯜꯁꯤꯡꯒ ꯃꯤꯐꯝ ꯄꯥꯡꯊꯣꯛꯇꯨꯅ IDPꯁꯤꯡꯕꯨ ꯃꯁꯥꯒꯤ ꯃꯌꯨꯝꯗ ꯍꯟꯖꯤꯜꯍꯟꯕꯒ ꯂꯣꯏꯅꯅ ꯃꯔꯤ ꯂꯩꯅꯕ ꯋꯥꯐꯝꯁꯤꯡ ꯄꯨꯊꯣꯛꯇꯨꯅ ꯈꯟꯅ ꯅꯩꯅꯈ꯭ꯔꯦ꯫ ꯉꯁꯤ ꯄꯥꯡꯊꯣꯛꯈꯤꯕ ꯈꯟꯅ ꯅꯩꯅꯕ ꯃꯤꯐꯝꯁꯤꯡ ꯑꯁꯤꯒ ꯏꯔꯣꯏꯅꯅ ꯈꯣꯡꯖꯪ ꯑꯁꯤ ꯍꯧꯔꯛꯄꯗꯒꯤ ꯒꯕꯔꯅꯔꯗ ꯅꯨꯃꯤꯠ ꯈꯨꯗꯤꯡꯒꯤ ꯗꯤꯃꯥꯟ ꯑꯁꯤꯒ ꯃꯔꯤ ꯂꯩꯅꯕ ꯅꯤꯡꯁꯤꯡ ꯆꯦꯔꯣꯜꯁꯤꯡ ꯄꯤꯁꯤꯟꯗꯨꯅ ꯂꯥꯛꯈꯤꯕꯒꯨꯝ ꯉꯁꯤꯁꯨ ꯒꯕꯔꯅꯔ ꯑꯃꯗꯤ ꯆꯤꯐ ꯁꯦꯀ꯭ꯔꯦꯇꯔꯤꯗ IDP ꯃꯔꯤꯅ ꯈꯨꯠꯌꯦꯛ ꯄꯤꯗꯨꯅ ꯑꯏꯕ ꯆꯦꯔꯣꯜ ꯄꯤꯁꯤꯟꯈꯤ꯫ ꯃꯣꯔꯦꯗꯒꯤ ꯂꯥꯟꯖꯦꯜꯂꯛꯈꯤꯕ ꯂꯩꯁꯥꯡꯊꯦꯝ ꯕ꯭ꯔꯣꯖꯦꯟꯗ꯭ꯔꯣ ꯃꯤꯇꯩ, M Somendro ꯑꯃꯗꯤ L ꯇꯣꯝꯕ ꯌꯥꯎꯅ IDP ꯃꯔꯤꯅ ꯈꯨꯠꯌꯦꯛ ꯄꯤꯗꯨꯅ ꯄꯤꯁꯤꯟꯈꯤꯕ ꯆꯦꯔꯣꯜ ꯑꯗꯨꯗ ꯋꯥꯐꯝ ꯃꯥꯄꯟ ꯐꯣꯡꯗꯣꯛꯈꯤꯕꯒ ꯂꯣꯏꯅꯅ IDPꯁꯤꯡꯕꯨ ꯆꯠꯂꯤꯕ ꯊꯥ ꯑꯁꯤꯗꯒꯤ ꯃꯈꯥ ꯆꯣꯟꯊꯗꯅ ꯃꯁꯥ ꯃꯁꯥꯒꯤ ꯃꯌꯨꯝꯗ ꯍꯟꯖꯤꯜꯍꯟꯕ ꯑꯃꯁꯨꯡ ꯃꯈꯣꯏꯗ ꯄꯤꯐꯝ ꯊꯣꯛꯄ ꯇꯦꯡꯕꯥꯡꯁꯤꯡ ꯄꯤꯒꯅꯤ ꯍꯥꯏꯕꯒꯤ ꯑꯏꯕ ꯇꯥꯏꯝꯂꯥꯏꯟ ꯑꯃ ꯑꯃꯁꯨꯡ ꯑꯦꯛꯁꯟ ꯄ꯭ꯂꯥꯟ ꯑꯃ ꯄꯤꯕꯤꯌꯨ ꯍꯥꯏꯖꯈꯤ꯫ ꯂꯣꯏꯅꯅ ꯃꯇꯝ ꯀꯨꯏꯅ ꯁꯥꯡꯅ ꯂꯩꯕꯥꯛ ꯑꯁꯤꯒꯤ ꯀꯟꯁꯇꯤꯇ꯭ꯌꯨꯁꯟꯅ ꯄꯤꯕ ꯐꯟꯗꯥꯃꯦꯟꯇꯦꯜ ꯔꯥꯏꯠꯁ ꯌꯥꯎꯅ ꯑꯇꯩ ꯍꯛꯁꯤꯡ ꯐꯪꯂꯛꯇ꯭ꯔꯤꯕ ꯑꯁꯤꯁꯨ ꯐꯪꯍꯟꯅꯕ ꯆꯞ ꯆꯥꯕ ꯊꯕꯛꯁꯤꯡ ꯂꯧꯈꯠꯄꯒꯤ ꯑꯁꯦꯡꯕ ꯋꯥꯔꯣꯜꯁꯤꯡ ꯃꯤꯌꯥꯝꯗ ꯈꯪꯍꯟꯕꯤꯌꯨ ꯍꯥꯏꯈꯤ꯫ ꯀꯔꯤꯒꯨꯝꯕ IDPꯁꯤꯡꯒꯤ ꯃꯥꯏꯀꯩꯗꯒꯤ ꯒꯕꯔꯅꯔ ꯑꯃꯁꯨꯡ ꯆꯤꯐ ꯁꯦꯀ꯭ꯔꯦꯇꯔꯤꯅ ꯊꯕꯛꯇ ꯑꯣꯟꯊꯣꯔꯛꯅꯕ ꯈꯪꯍꯜꯂꯛꯂꯤꯕ ꯋꯥꯐꯝꯁꯤꯡ ꯑꯁꯤ ꯀꯔꯤꯒꯨꯝꯕ ꯄꯣꯖꯤꯇꯤꯚ ꯑꯣꯏꯕ ꯃꯑꯣꯡꯗ ꯂꯥꯛꯇ꯭ꯔꯕꯗꯤ ꯍꯦꯟꯅ ꯑꯀꯟꯕ ꯃꯤꯌꯥꯝꯒꯤ ꯈꯣꯡꯖꯪꯁꯤꯡ ꯂꯥꯛꯀꯅꯤ ꯍꯥꯏꯕ ꯋꯥꯐꯝꯁꯨ ꯐꯣꯡꯗꯣꯛꯈꯤ ꯍꯥꯏꯔꯤ꯫ ꯄꯟꯕ ꯌꯥꯕꯗꯤ ꯉꯁꯤꯒꯤ ꯆꯦꯔꯣꯜ ꯑꯗꯨꯗ ꯉꯔꯥꯡꯗꯒꯤ ꯍꯧꯔꯗꯨꯅ ꯉꯁꯤ ꯐꯥꯎꯕ ꯅꯨꯃꯤꯠ ꯅꯤꯅꯤꯒꯤ ꯈꯣꯡꯆꯠꯇ ꯁ꯭ꯇꯦꯠ ꯑꯁꯤꯗ ꯂꯥꯛꯈꯤꯕ ꯂꯩꯕꯥꯛ ꯑꯁꯤꯒꯤ ꯄ꯭ꯔꯁꯤꯗꯦꯟꯠꯅ ꯃꯅꯤꯄꯨꯔꯒꯤ ꯃꯤꯌꯥꯝꯅ ꯆꯍꯤ 2.5 ꯍꯦꯟꯅ ꯐꯪꯂꯛꯇ꯭ꯔꯤꯕ ꯀꯟꯁꯇꯤꯇ꯭ꯌꯨꯁꯟꯅ ꯄꯤꯕ ꯍꯛꯁꯤꯡ ꯐꯪꯍꯜꯂꯒꯅꯤ ꯍꯥꯏꯕꯒꯤ ꯋꯥꯐꯝ ꯐꯣꯡꯗꯣꯛꯂꯝꯗꯦ ꯍꯥꯏꯅꯁꯨ ꯄꯜꯂꯤ꯫ ꯁꯦꯟꯇꯔꯅ ꯂꯥꯛꯅꯕ ꯈꯪꯍꯜꯂꯛꯄꯗꯒꯤ BJPꯒꯤ MLAꯁꯤꯡ ꯄꯥꯏꯁꯤꯟꯅꯕ ꯍꯧꯔꯦ꯫ ꯀꯧꯔꯛꯄꯗ ꯉꯥꯏꯔꯤ, ꯀꯔꯤꯒꯤꯅꯣ ꯍꯥꯏꯕ ꯃꯔꯝ ꯈꯪꯗ꯭ꯔꯤ ꯈꯦꯝꯆꯥꯟ꯫ ꯄꯣꯄꯨꯂꯔ ꯒꯚꯔꯟꯃꯦꯟꯠ ꯑꯃ ꯁꯦꯝꯅꯕꯒꯤ ꯃꯇꯥꯡꯗ ꯑꯣꯏꯒꯅꯤ ꯈꯜꯂꯤ ꯕꯤꯔꯦꯟ꯫ ꯍꯧꯖꯤꯛ ꯃꯈꯥ ꯇꯥꯕ ꯄꯥꯎ ꯄꯤꯖꯔꯤ꯫ ꯃꯅꯤꯄꯨꯔꯒꯤ BJPꯒꯤ MLAꯁꯤꯡꯕꯨ ꯄꯥꯔꯇꯤ ꯑꯁꯤꯒꯤ ꯁꯦꯟꯇ꯭ꯔꯦꯜ ꯂꯤꯗꯔꯁꯤꯡꯒꯤ ꯃꯥꯏꯀꯩꯗꯒꯤ ꯊꯥ ꯑꯁꯤꯒꯤ 14ꯗ ꯅ꯭ꯌꯨ ꯗꯤꯜꯂꯤꯗ ꯂꯩꯕ ꯄꯥꯔꯇꯤꯒꯤ ꯑꯣꯐꯤꯁꯇ ꯃꯤꯐꯝ ꯑꯃ ꯄꯥꯡꯊꯣꯛꯀꯅꯤ ꯍꯥꯏꯔꯛꯄꯒ ꯂꯣꯏꯅꯅ ꯁ꯭ꯇꯦꯠ ꯑꯁꯤꯒꯤ ꯄꯥꯔꯇꯤꯒꯤ MLAꯁꯤꯡ ꯂꯥꯛꯅꯕ ꯈꯪꯍꯜꯂꯛꯂꯦ ꯍꯥꯏꯕ ꯋꯥꯐꯝ ꯉꯔꯥꯡꯗꯒꯤ ꯍꯧꯔꯗꯨꯅ ꯉꯁꯤ ꯐꯥꯎꯕꯗ ꯁꯣꯁꯤꯌꯦꯜ ꯃꯦꯗꯤꯌꯥꯗ ꯌꯥꯎꯅ ꯇꯣꯉꯥꯟ ꯇꯣꯉꯥꯟꯕ ꯃꯦꯗꯤꯌꯥꯒꯤ ꯑꯦꯖꯦꯟꯁꯤꯁꯤꯡꯅ ꯔꯤꯄꯣꯔꯠ ꯇꯧꯔꯛꯄꯗꯒꯤ ꯚꯥꯏꯔꯦꯜ ꯑꯣꯏꯔꯛꯈꯤꯕꯒ ꯂꯣꯏꯅꯅ ꯋꯥꯐꯝ ꯑꯁꯤꯃꯛ ꯑꯆꯨꯝꯕꯅꯤ ꯍꯥꯏꯅꯁꯨ ꯊꯥꯖꯕ ꯌꯥꯕ ꯃꯐꯝꯗꯒꯤ ꯀꯟꯐꯥꯔꯝ ꯇꯧꯔꯛꯈꯤꯕꯒ ꯏꯔꯣꯏꯅꯅ ꯉꯁꯤ ꯅꯨꯄꯤ ꯂꯥꯟ ꯃꯦꯃꯣꯔꯤꯌꯦꯜ ꯀꯝꯄ꯭ꯂꯦꯛꯁ ꯃꯃꯥꯡꯗꯒꯤ ꯁ꯭ꯇꯦꯠ ꯂꯦꯚꯦꯜ ꯅꯨꯄꯤ ꯂꯥꯟ ꯅꯤꯡꯁꯤꯡ ꯂꯝꯖꯦꯜ ꯀꯃꯤꯇꯤꯅ ꯁꯤꯟꯗꯨꯅ ꯄꯥꯡꯊꯣꯛꯈꯤꯕ ꯅꯨꯄꯤ ꯂꯥꯟ ꯂꯝꯖꯦꯜ ꯂꯝꯊꯥꯈꯤꯕ MLA Y ꯈꯦꯝꯆꯥꯟꯅ ꯄꯥꯎꯃꯤꯁꯤꯡꯅ ꯍꯪꯕ ꯋꯥꯍꯪꯒꯤ ꯄꯥꯎꯈꯨꯝꯗ ꯃꯍꯥꯛꯅ ꯍꯥꯏ, ꯂꯤꯗꯔꯁꯤꯡꯅ ꯀꯧꯔꯛꯄꯗ ꯉꯥꯏꯔꯤ, ꯀꯔꯤꯒꯤꯅꯣ ꯍꯥꯏꯕ ꯃꯔꯝ ꯆꯥꯅ ꯈꯪꯗ꯭ꯔꯤ ꯍꯥꯏꯕꯒ ꯂꯣꯏꯅꯅ ꯄꯥꯔꯇꯤꯒꯤ ꯍꯥꯏ ꯀꯃꯥꯟꯅ ꯊꯥ ꯑꯁꯤꯒꯤ 14ꯗ ꯃꯅꯤꯄꯨꯔꯒꯤ BJPꯒꯤ MLAꯁꯤꯡ ꯗꯤꯜꯂꯤꯗ ꯂꯥꯛꯅꯕ ꯈꯪꯍꯜꯂꯛꯂꯦ ꯍꯥꯏꯔꯤꯕ ꯋꯥꯐꯝ ꯑꯁꯤ ꯃꯅꯤꯄꯨꯔꯗ ꯑꯅꯧꯕ ꯄꯣꯄꯨꯂꯔ ꯒꯚꯔꯟꯃꯦꯟꯠ ꯑꯃ ꯁꯦꯝꯅꯕ ꯑꯣꯏꯒꯗ꯭ꯔꯥ ꯍꯥꯏꯕ ꯋꯥꯍꯪꯒꯤ ꯄꯥꯎꯈꯨꯝꯗꯗꯤ ꯆꯞ ꯆꯥꯅ ꯐꯣꯡꯗꯣꯛꯂꯝꯈꯤꯗꯦ꯫ ꯑꯗꯨꯝ ꯑꯣꯏꯅꯃꯛ, ꯉꯔꯥꯡ ꯁ꯭ꯇꯦꯠ ꯑꯁꯤꯗ ꯂꯥꯛꯈꯤꯕ ꯂꯩꯕꯥꯛ ꯑꯁꯤꯒꯤ ꯄ꯭ꯔꯁꯤꯗꯦꯟꯠ ꯗ꯭ꯔꯧꯄꯗꯤ ꯃꯨꯔꯃꯨꯅ ꯅꯨꯄꯤ ꯂꯥꯟ ꯃꯦꯃꯣꯔꯤꯌꯦꯜ ꯀꯝꯄ꯭ꯂꯦꯛꯁꯇ ꯄꯥꯡꯊꯣꯛꯄ ꯉꯁꯤꯒꯤ ꯅꯨꯃꯤꯠ ꯑꯁꯤꯒꯤ ꯊꯧꯔꯝꯗ ꯁꯔꯨꯛ ꯌꯥꯔꯛꯈꯤꯕ ꯍꯥꯟꯅꯒꯤ ꯆꯤꯐ ꯃꯤꯅꯤꯁꯇꯔ ꯕꯤꯔꯦꯟꯅ ꯄꯥꯎꯃꯤꯁꯤꯡꯅ BJPꯒꯤ MLAꯁꯤꯡ ꯀꯧꯔꯛꯂꯦ ꯍꯥꯏꯔꯛꯂꯕꯅꯤꯅ ꯃꯁꯤꯒꯤ ꯃꯇꯥꯡꯗ ꯍꯪꯕ ꯋꯥꯍꯪꯒꯤ ꯄꯥꯎꯈꯨꯝ ꯄꯤꯔꯗꯨꯅ ꯃꯍꯥꯛꯅ ꯍꯥꯏ, ꯄꯥꯔꯇꯤꯒꯤ ꯍꯥꯏ ꯀꯃꯥꯟꯅ ꯀꯧꯔꯛꯂꯤꯕ ꯑꯁꯤ ꯃꯅꯤꯄꯨꯔꯗ ꯄꯣꯄꯨꯂꯔ ꯒꯚꯔꯟꯃꯦꯟꯠ ꯑꯃ ꯁꯦꯝꯅꯕꯒꯤ ꯃꯇꯥꯡꯗ ꯑꯣꯏꯒꯅꯤ ꯈꯜꯂꯤ꯫ ꯃꯤꯐꯝ ꯑꯗꯨꯒꯤ ꯆꯞ ꯆꯥꯕ ꯑꯦꯖꯦꯟꯗꯥꯅꯆꯤꯡꯕ ꯈꯪꯍꯜꯂꯛꯇ꯭ꯔꯕꯁꯨ ꯃꯅꯤꯄꯨꯔꯒꯤ ꯑꯣꯏꯅ ꯅ꯭ꯌꯨ ꯗꯤꯜꯂꯤꯗ ꯄꯥꯡꯊꯣꯛꯀꯗꯕ ꯃꯤꯐꯝ ꯑꯃꯗ ꯄꯥꯔꯇꯤꯒꯤ ꯂꯤꯗꯔꯁꯤꯡꯅ ꯁ꯭ꯇꯦꯠ ꯑꯁꯤꯒꯤ BJPꯒꯤ MLAꯁꯤꯡ ꯀꯧꯔꯛꯄ ꯂꯩꯔꯦ꯫ ꯃꯤꯐꯝ ꯑꯁꯤꯗ ꯁ꯭ꯇꯦꯠ ꯑꯁꯤꯗ ꯄꯣꯄꯨꯂꯔ ꯒꯚꯔꯟꯃꯦꯟꯠ ꯑꯃ ꯁꯦꯝꯅꯕꯒꯤ ꯃꯇꯥꯡꯗ ꯈꯟꯅꯔꯕ ꯌꯥꯏ ꯍꯥꯏꯅ ꯊꯥꯖꯩ꯫ ꯃꯤꯐꯝ ꯑꯗꯨꯗ BJPꯒꯤ MLAꯁꯤꯡ ꯁꯔꯨꯛ ꯌꯥꯒꯅꯤ꯫ ꯃꯤꯌꯥꯝꯅꯁꯨ ꯁ꯭ꯇꯦꯠ ꯑꯁꯤꯗ ꯑꯅꯧꯕ ꯄꯣꯄꯨꯂꯔ ꯒꯚꯔꯟꯃꯦꯟꯠ ꯑꯃ ꯂꯥꯛꯅꯕ ꯊꯧꯅꯤꯃꯤꯟꯅꯁꯤ ꯍꯥꯏꯈꯤ꯫ ꯑꯗꯨꯝ ꯑꯣꯏꯅꯃꯛ, ꯉꯁꯤ ꯅꯨꯃꯤꯗꯥꯡ ꯑꯊꯦꯡꯕ ꯐꯥꯎꯕꯗꯗꯤ BJPꯒꯤ ꯁꯦꯟꯇ꯭ꯔꯦꯜ ꯂꯤꯗꯔꯁꯤꯡꯅ ꯊꯥ ꯑꯁꯤꯒꯤ 14ꯗ ꯄꯥꯡꯊꯣꯛꯀꯅꯤ ꯍꯥꯏꯔꯤꯕ ꯃꯤꯐꯝꯗ ꯁꯔꯨꯛ ꯌꯥꯅꯕ ꯄꯥꯔꯇꯤ ꯑꯁꯤꯒꯤ MLAꯁꯤꯡ ꯂꯥꯛꯅꯕ ꯇꯦꯂꯤꯐꯣꯟ ꯇꯧꯗꯨꯅ ꯈꯪꯍꯜꯂꯛꯈ꯭ꯔꯕꯁꯨ, ꯃꯤꯐꯝ ꯑꯗꯨꯅ ꯁ꯭ꯇꯦꯠ ꯑꯁꯤꯒꯤ ꯄꯣꯄꯨꯂꯔ ꯒꯚꯔꯟꯃꯦꯟꯠ ꯑꯃ ꯁꯣꯏꯗꯅ ꯂꯩꯍꯟꯅꯕ ꯋꯥꯔꯦꯞ ꯂꯧꯒꯅꯤ ꯅꯠꯇ꯭ꯔꯒ ꯂꯧꯔꯣꯏ ꯍꯥꯏꯕꯗꯨꯗꯤ ꯆꯞ ꯆꯥꯅ ꯈꯪꯕ ꯉꯝꯈꯤꯗ꯭ꯔꯤ꯫ ꯄ꯭ꯔꯁꯤꯗꯦꯟꯠꯅ ꯃꯅꯤꯄꯨꯔꯤ ꯅꯨꯄꯤꯁꯤꯡꯒꯤ ꯊꯧꯅꯥ ꯂꯝꯗꯝꯁꯤꯒꯤ ꯑꯣꯏꯔꯤꯕ ꯐꯤꯕꯝ ꯈꯪꯅ ꯍꯟꯕꯤꯈꯣ, ꯊꯕꯛ ꯄꯥꯏꯈꯠꯄꯤꯔꯛꯎ, ꯑꯦꯜ ꯉꯥꯟꯕꯤ꯫ ꯃꯅꯤꯄꯨꯔꯤ ꯅꯨꯄꯤꯁꯤꯡꯒꯤ ꯊꯧꯅꯥ ꯈꯪꯅ ꯑꯃꯗꯤ ꯃꯤꯇꯩ ꯅꯨꯄꯤꯁꯤꯡꯒꯤ ꯊꯧꯅꯥꯕꯨ ꯎꯕꯤꯗꯨꯅ ꯏꯟꯗꯤꯌꯥꯒꯤ ꯄ꯭ꯔꯁꯤꯗꯦꯟꯠꯅ ꯅꯨꯄꯤ ꯂꯥꯟ ꯅꯤꯡꯁꯤꯡ ꯅꯨꯃꯤꯠꯇ ꯁꯔꯨꯛ ꯌꯥꯕꯁꯤ ꯌꯥꯝꯅ ꯅꯨꯡꯉꯥꯏ꯫ ꯇꯧꯕꯇꯕꯨ ꯃꯤꯇꯩ ꯅꯨꯄꯤꯁꯤꯡ, ꯃꯅꯤꯄꯨꯔꯤ ꯅꯨꯄꯤꯁꯤꯡꯅ ꯏꯐꯨꯔꯨꯞ ꯑꯁꯤꯒꯤꯗꯃꯛ, ꯏꯔꯝꯗꯝꯁꯤꯒꯤꯗꯃꯛ ꯇꯧꯕ ꯉꯝꯂꯣꯏꯗꯕ ꯂꯩꯇꯦ꯫ ꯏꯟꯗꯤꯌꯥꯒꯤ ꯄ꯭ꯔꯁꯤꯗꯦꯟꯠ ꯍꯟꯈꯤꯕꯗ ꯃꯅꯤꯄꯨꯔꯒꯤ ꯍꯧꯖꯤꯛ ꯑꯣꯏꯔꯤꯕ ꯑꯁꯦꯡꯕ ꯐꯤꯕꯝ ꯈꯪꯂꯒ ꯍꯟꯕꯤꯈꯣ ꯑꯃꯗꯤ ꯇꯪꯗꯨ ꯂꯩꯇꯥꯕ ꯍꯟꯖꯤꯜꯂꯛꯅꯕ ꯊꯕꯛ ꯀꯌꯥ ꯄꯥꯏꯈꯠꯄꯤꯔꯛꯎ ꯍꯥꯏꯅ ꯑꯝꯀꯤꯜꯒꯤ ꯄ꯭ꯔꯁꯤꯗꯦꯟꯠ ꯂꯧꯔꯦꯝꯕꯝ ꯉꯥꯟꯕꯤꯅ ꯐꯣꯡꯗꯣꯛꯈ꯭ꯔꯦ꯫ ꯋꯥꯐꯝ ꯑꯁꯤ ꯉꯁꯤ ꯇꯣꯉꯥꯟ ꯇꯣꯉꯥꯟꯕ ꯃꯅꯤꯄꯨꯔꯒꯤ ꯂꯨꯞꯁꯤꯡꯒꯤ 86ꯁꯨꯕ ꯅꯨꯄꯤ ꯂꯥꯟ ꯅꯨꯃꯤꯠ ꯑꯣꯕꯖꯥꯔꯕꯦꯁꯟ ꯀꯃꯤꯇꯤꯅ ꯁꯤꯟꯗꯨꯅ ꯄꯥꯡꯊꯣꯛꯈꯤꯕ ꯊꯧꯔꯝꯒ ꯃꯔꯤ ꯂꯩꯅꯅ ꯄꯥꯎꯃꯤꯁꯤꯡꯗ ꯃꯍꯥꯛꯅ ꯐꯣꯡꯗꯣꯛꯈꯤꯕꯅꯤ꯫ UPSC ꯑꯦꯛꯖꯥꯝꯒꯤ ꯀ꯭ꯋꯦꯁꯆꯟ ꯄꯦꯄꯔꯗ ꯃꯤꯇꯩ ꯃꯌꯦꯛ ꯌꯥꯎꯍꯜꯂꯨ꯫ ꯌꯨꯅꯤꯌꯟ ꯄꯕ꯭ꯂꯤꯛ ꯁꯔꯚꯤꯁ ꯀꯃꯤꯁꯟ, UPSCꯅ ꯂꯧꯕ ꯁꯤꯚꯤꯜ ꯁꯔꯚꯤꯁꯦꯁ ꯑꯦꯛꯖꯥꯃꯤꯅꯦꯁꯟꯗ ꯃꯤꯇꯩ ꯃꯌꯦꯛꯅ ꯏꯕ ꯌꯥꯍꯜꯂꯤꯕ ꯑꯁꯤꯒꯨꯝꯅ ꯑꯦꯛꯖꯥꯝ ꯑꯁꯤꯒꯤ ꯀ꯭ꯋꯦꯁꯆꯟ ꯄꯦꯄꯔꯁꯨ ꯃꯤꯇꯩ ꯃꯌꯦꯛ ꯌꯥꯎꯍꯟꯅꯕ ꯃꯔꯤ ꯂꯩꯅꯕꯁꯤꯡꯅ ꯄꯨꯈꯠꯇꯨꯅ ꯇꯛꯁꯤꯟꯕꯤꯅꯕ ꯃꯅꯤꯄꯨꯔ MM ꯑꯣꯞꯁꯅꯦꯜ ꯑꯦꯁꯄꯤꯔꯦꯟꯠꯁ ꯃꯅꯤꯄꯨꯔꯅ ꯔꯥꯖ꯭ꯌ ꯁꯚꯥꯒꯤ MP Leishemba ꯁꯅꯥꯖꯥꯎꯕꯗ ꯃꯍꯥꯛꯀꯤ ꯗꯤꯜꯂꯤꯒꯤ ꯑꯣꯐꯤꯁꯤꯌꯦꯜ ꯔꯦꯁꯤꯗꯦꯟꯁꯇ ꯆꯠꯇꯨꯅ ꯃꯦꯃꯣꯔꯦꯟꯗꯝ ꯄꯤꯁꯤꯟꯈ꯭ꯔꯦ꯫ ꯏꯄꯥ ꯏꯄꯨꯁꯤꯡꯅ ꯊꯝꯕꯤꯔꯝꯕ ꯊꯥꯡ ꯇꯥ ꯑꯃꯗꯤ ꯊꯛꯁꯤ ꯈꯥꯁꯤ ꯌꯣꯛꯈꯠꯄ ꯃꯊꯧ ꯇꯥꯔꯤ, ꯋꯥꯏ ꯃꯩꯔꯥꯕ ꯑꯉꯣꯝ꯫ ꯌꯨꯅꯤꯚꯔꯁꯦꯜ ꯐ꯭ꯔꯦꯟꯗꯁꯤꯞ ꯑꯣꯔꯒꯅꯥꯏꯖꯦꯁꯟ, UFOꯒꯤ ꯂꯨꯆꯤꯡ ꯄꯨꯔꯦꯟ RK ꯃꯅꯤꯁꯅꯥꯅ ꯃꯇꯝ ꯑꯃꯗ ꯃꯤꯇꯩꯒꯤ ꯊꯥꯡ ꯇꯥ ꯈꯛꯇ ꯅꯠꯇꯅ ꯃꯥꯡꯊꯔꯛꯂꯤꯕ ꯊꯛꯁꯤ ꯈꯥꯁꯤꯅꯆꯤꯡꯕ ꯌꯣꯛꯈꯠꯇꯨꯅ ꯍꯧꯅ ꯈꯪꯕ ꯂꯩꯕꯥꯛ ꯑꯃ ꯑꯣꯏꯍꯟꯅꯕꯒꯤ ꯋꯥꯈꯜꯂꯣꯟꯗ ꯂꯝꯗꯝꯁꯤꯒꯤ ꯅꯍꯥ ꯀꯌꯥ ꯁꯦꯝꯕꯤꯕ ꯍꯧꯔꯛꯈꯤꯕꯅꯤ꯫ ꯃꯔꯝ ꯑꯁꯤꯅ ꯏꯄꯥ ꯏꯄꯨꯁꯤꯡꯅ ꯊꯝꯕꯤꯔꯝꯕ ꯊꯥꯡ ꯇꯥ ꯑꯁꯤ ꯊꯛꯁꯤ ꯈꯥꯁꯤ ꯌꯣꯛꯈꯠꯄ ꯃꯊꯧ ꯇꯥꯏ ꯍꯥꯏꯅ UFOꯒꯤ ꯖꯦꯅꯔꯦꯜ ꯁꯦꯀ꯭ꯔꯦꯇꯔꯤ ꯋꯥꯏ ꯃꯩꯔꯥꯕ ꯑꯉꯣꯝꯅ ꯐꯣꯡꯗꯣꯛꯈ꯭ꯔꯦ꯫ ꯋꯥꯐꯝ ꯑꯁꯤ ꯊꯥꯡꯃꯩꯕꯟ ꯆꯩꯔꯥꯎ ꯆꯤꯡꯗ ꯂꯩꯕ ꯃꯩꯇꯩ ꯍꯨꯌꯦꯟ ꯂꯥꯂꯣꯡ ꯁꯤꯟꯇꯝ ꯁꯪꯂꯦꯟ ꯁꯠꯖꯥꯜ ꯑꯦꯀꯥꯗꯃꯤ, UFO ꯊꯥꯡꯃꯩꯕꯟ ꯕ꯭ꯔꯥꯟꯆꯀꯤ 20ꯁꯨꯕ ꯔꯥꯏꯖꯤꯡ ꯗꯦꯒꯤ ꯊꯧꯔꯝ ꯑꯁꯤ ꯄꯥꯡꯊꯣꯛꯈꯤꯕꯒ ꯂꯣꯏꯅꯅ ꯃꯔꯤ ꯂꯩꯅꯅ ꯃꯍꯥꯛꯅ ꯐꯣꯡꯗꯣꯛꯈꯤꯕꯅꯤ꯫ ꯇ꯭ꯔꯤꯄꯨꯔꯥꯗꯁꯨ 86ꯁꯨꯕ ꯅꯨꯄꯤ ꯂꯥꯟ ꯅꯤꯡꯁꯤꯡ ꯊꯧꯔꯝ ꯄꯥꯡꯊꯣꯛꯈ꯭ꯔꯦ꯫ ꯃꯅꯤꯄꯨꯔꯒꯤ ꯄꯨꯋꯥꯔꯤꯗ ꯁꯤꯡꯊꯥꯅꯔꯕ 86ꯁꯨꯕ ꯅꯨꯄꯤ ꯂꯥꯟ ꯅꯤꯡꯁꯤꯡ ꯊꯧꯔꯝ ꯇ꯭ꯔꯤꯄꯨꯔꯥꯗꯁꯨ ꯃꯐꯝ ꯀꯌꯥꯗ ꯄꯥꯡꯊꯣꯛꯅꯈ꯭ꯔꯦ꯫ ꯃꯅꯤꯄꯨꯔꯒꯤ ꯋꯥꯡꯃꯗ ꯂꯩꯔꯤꯕ ꯇ꯭ꯔꯤꯄꯨꯔꯥꯒꯤ ꯈꯣꯌꯥꯏ ꯖꯤꯂꯥ ꯃꯈꯥꯗ ꯂꯩꯕ ꯃꯩꯇꯩ ꯈꯨꯜ ꯑꯃ ꯑꯣꯏꯔꯤꯕ ꯒꯧꯔꯅꯒꯔꯗ ꯂꯩꯕ ꯅꯨꯄꯤ ꯂꯥꯟ ꯃꯤꯇꯝꯗ ꯇ꯭ꯔꯤꯄꯨꯔꯥꯒꯤ MLA Ranjit ꯉꯥꯛꯄꯤꯒꯅꯤ꯫ ꯇ꯭ꯔꯤꯄꯨꯔꯥꯒꯤ MLA Ranjit ꯗꯦꯕꯕꯔꯃꯟꯅ ꯍꯩ ꯂꯩ ꯑꯃꯗꯤ ꯃꯩꯔꯥ ꯀꯠꯇꯨꯅ ꯂꯥꯏ ꯑꯣꯏꯈ꯭ꯔꯕ ꯏꯃꯥꯁꯤꯡꯒꯤ ꯃꯐꯝꯗ ꯏꯀꯥꯏ ꯈꯨꯝꯅꯕ ꯎꯠꯂꯗꯨꯅ ꯊꯧꯔꯝ ꯑꯗꯨ ꯍꯧꯗꯣꯛꯈꯤ꯫ ꯊꯧꯔꯝ ꯑꯗꯨꯒꯤ ꯁꯔꯨꯛ ꯑꯃ ꯑꯣꯏꯅ ꯂꯝꯗꯝ ꯑꯗꯨꯒꯤ ꯅꯍꯥꯁꯤꯡꯅ ꯊꯥꯡ ꯇꯥꯒꯤ ꯊꯧꯔꯝ ꯀꯌꯥꯁꯨ ꯎꯠꯈꯤ꯫ ꯅꯨꯄꯤ ꯁꯦꯂꯦꯕ꯭ꯔꯦꯁꯟ ꯀꯃꯤꯇꯤꯒꯤ ꯀꯟꯚꯤꯅꯔ ꯈꯣꯁꯅꯥꯝ ꯑꯣꯡꯕꯤ ꯕꯤꯔꯂꯥꯅ ꯊꯧꯔꯝ ꯃꯄꯨ ꯑꯣꯏꯗꯨꯅ ꯒꯧꯔꯅꯒꯔꯗ ꯂꯩꯕ ꯅꯣꯡꯄꯣꯛ ꯃꯥꯟꯗꯞꯇ ꯅꯨꯄꯤ ꯂꯥꯟ ꯅꯨꯃꯤꯠꯀꯤ ꯃꯔꯨꯑꯣꯏꯕ ꯊꯧꯔꯝ ꯄꯥꯡꯊꯣꯛꯈꯤ꯫ ꯔꯥꯍꯨꯜ ꯒꯥꯟꯙꯤꯅ ꯑꯦꯌꯥꯔ ꯄꯣꯂꯨꯁꯟ ꯈꯟꯅꯁꯤ ꯍꯥꯏꯕꯗ ꯁꯦꯟꯇꯔꯅ ꯌꯥꯈ꯭ꯔꯦ꯫ ꯀꯣꯡꯒ꯭ꯔꯦꯁ ꯂꯨꯆꯤꯡꯕ ꯔꯥꯍꯨꯜ ꯒꯥꯟꯙꯤꯅ ꯉꯁꯤ ꯂꯣꯛ ꯁꯚꯥꯗ ꯏꯟꯗꯤꯌꯥꯒꯤ ꯐꯤꯕꯝ ꯁꯣꯛꯆꯤꯜꯂꯛꯂꯤꯕ ꯑꯦꯌꯥꯔ ꯄꯣꯂꯨꯁꯟꯒꯤ ꯀ꯭ꯔꯥꯏꯁꯤꯁ ꯑꯁꯤ ꯃꯄꯨꯡ ꯐꯥꯅ ꯑꯃꯗꯤ ꯈꯣꯡꯂꯩ ꯊꯨꯅ ꯄꯥꯔꯂꯤꯌꯥꯃꯦꯟꯠꯇ ꯈꯟꯅ ꯅꯩꯅꯒꯗꯕꯅꯤ꯫ ꯑꯦꯌꯥꯔ ꯄꯣꯂꯨꯁꯟ ꯑꯁꯤ ꯂꯩꯕꯥꯛ ꯑꯁꯤꯒꯤ ꯄꯕ꯭ꯂꯤꯛ ꯍꯦꯜꯊ ꯏꯃꯔꯖꯦꯟꯁꯤ ꯑꯃꯅꯤ ꯍꯥꯏꯈ꯭ꯔꯦ꯫ ꯑꯦꯌꯥꯔ ꯄꯣꯂꯨꯁꯟꯒꯤ ꯃꯇꯥꯡꯗ ꯔꯨꯂꯤꯡ ꯑꯃꯗꯤ ꯑꯣꯄꯣꯖꯤꯁꯟ ꯄꯥꯔꯇꯤꯒꯤ ꯈꯦꯠꯅꯕ ꯊꯝꯗꯅ ꯑꯃꯠꯇ ꯑꯣꯏꯅ ꯈꯟꯅ ꯅꯩꯅꯗꯨꯅ ꯊꯕꯛ ꯄꯥꯏꯈꯠꯄ ꯃꯊꯧ ꯇꯥꯏ꯫ ꯑꯊꯨꯕ ꯃꯇꯝꯗ ꯄꯥꯔꯂꯤꯌꯥꯃꯦꯟꯠꯇ ꯃꯇꯝ ꯄꯤꯗꯨꯅ ꯑꯣꯏꯔꯛꯂꯤꯕ ꯐꯤꯕꯝ ꯑꯁꯤ ꯈꯟꯅꯁꯤ ꯍꯥꯏꯕꯗ ꯁꯦꯟꯇꯔ ꯂꯩꯉꯥꯛꯀꯤ ꯃꯥꯏꯀꯩꯗꯒꯤ ꯑꯦꯌꯥꯔ ꯄꯣꯂꯨꯁꯟꯒꯤ ꯃꯇꯥꯡꯗ ꯃꯇꯝ ꯀꯥꯏꯊꯣꯛꯇꯨꯅ ꯈꯟꯅ ꯅꯩꯅꯕ ꯂꯩꯉꯥꯛꯁꯨ ꯁꯦꯝ ꯁꯥꯗꯨꯅ ꯂꯩꯔꯦ꯫ ꯑꯊꯨꯕ ꯃꯇꯝꯗ ꯂꯣꯛ ꯁꯚꯥꯒꯤ ꯕꯤꯖꯤꯅꯦꯁ ꯑꯦꯗꯚꯥꯏꯖꯔꯤ ꯀꯃꯤꯇꯤꯅ ꯑꯦꯌꯥꯔ ꯄꯣꯂꯨꯁꯟꯒꯤ ꯃꯇꯥꯡꯗ ꯈꯟꯅꯅꯕ ꯃꯇꯝ ꯀꯥꯏꯊꯣꯛꯂꯒꯅꯤ ꯍꯥꯏꯔꯤ꯫ ꯊꯥꯏꯂꯦꯟꯗ ꯄꯣꯂꯤꯇꯤꯀꯦꯜꯒꯤ ꯆꯔꯥꯡꯅꯕ ꯊꯣꯛꯇꯨꯅ ꯂꯩꯕꯥꯛ ꯑꯗꯨꯒꯤ ꯄꯥꯔꯂꯤꯌꯥꯃꯦꯟꯠ ꯃꯨꯊꯠꯈ꯭ꯔꯦ꯫ ꯚꯨꯝꯖꯥꯏꯊꯥꯡ ꯄꯥꯔꯇꯤꯒꯤ ꯃꯤꯍꯨꯠ ꯑꯣꯏꯔꯤꯕ ꯑꯅꯨꯇꯤꯟ ꯆꯥꯅꯕꯤꯔꯥꯀꯨꯜꯅ ꯂꯩꯕꯥꯛ ꯑꯗꯨꯒꯤ ꯄ꯭ꯔꯥꯏꯝ ꯃꯤꯅꯤꯁꯇꯔ ꯑꯣꯏꯅ ꯑꯣꯐꯤꯁ ꯄꯥꯏꯔꯛꯈ꯭ꯔꯕ ꯊꯥ 3ꯒꯤ ꯃꯇꯨꯡꯗ ꯂꯩꯕꯥꯛ ꯑꯁꯤꯒꯤ ꯄꯥꯔꯂꯤꯌꯥꯃꯦꯟꯠ ꯃꯨꯊꯠꯈ꯭ꯔꯦ꯫ ꯒꯚꯔꯟꯃꯦꯟꯠꯀꯤ ꯑꯣꯔꯗꯔ ꯑꯃꯒꯤ ꯃꯇꯨꯡ ꯏꯟꯅ ꯊꯥꯏꯂꯦꯟꯒꯤ ꯄ꯭ꯔꯥꯏꯝ ꯃꯤꯅꯤꯁꯇꯔ ꯑꯅꯨꯇꯤꯟ ꯆꯥꯅꯕꯤꯔꯥꯀꯨꯜꯅ ꯂꯩꯕꯥꯛ ꯑꯗꯨꯒꯤ ꯄꯥꯔꯂꯤꯌꯥꯃꯦꯟꯠ ꯃꯨꯊꯠꯈꯤꯕꯒ ꯂꯣꯏꯅꯅ ꯃꯊꯪꯒꯤ ꯆꯍꯤꯒꯤ ꯑꯉꯟꯕ ꯁꯔꯨꯛꯇ ꯖꯦꯅꯔꯦꯜ ꯏꯂꯦꯛꯁꯟ ꯄꯥꯡꯊꯣꯛꯂꯒꯅꯤ ꯍꯥꯏꯔꯤ꯫ ꯂꯥꯟꯒꯤ ꯑꯋꯥꯕ ꯀꯣꯛꯇ꯭ꯔꯤꯉꯩꯗ ꯒꯖꯥꯒꯤ ꯃꯤꯑꯣꯏꯁꯤꯡ ꯏꯆꯥꯎꯒꯤ ꯑꯋꯥꯕ ꯃꯥꯌꯣꯛꯅꯈ꯭ꯔꯦ꯫ ꯒꯖꯥꯗ ꯑꯀꯟꯕ ꯅꯣꯡ ꯆꯨꯔꯛꯄꯗꯒꯤ ꯂꯥꯟꯒꯤ ꯆꯩꯊꯦꯡ ꯅꯪꯗꯨꯅ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤꯕ ꯒꯖꯥꯒꯤ ꯃꯤꯑꯣꯏ ꯆꯥꯗ 40ꯔꯣꯝꯗꯤ ꯈꯝ ꯊꯦꯡꯅ ꯑꯋꯥꯕ ꯃꯥꯌꯣꯛꯅꯍꯜꯂꯦ ꯍꯥꯏꯔꯤ꯫ ꯏꯖꯔꯦꯜꯒꯤ ꯂꯥꯟꯗꯥꯅ ꯃꯌꯨꯝ ꯃꯀꯩ ꯄꯨꯝꯅꯃꯛ ꯑꯇꯦꯛ ꯑꯀꯥꯏ ꯅꯪꯈ꯭ꯔꯕ ꯒꯖꯥꯒꯤ ꯃꯤꯌꯥꯝꯅ ꯇꯦꯟꯠ ꯈꯟꯗꯨꯅ ꯆꯪꯖꯐꯝ ꯂꯧꯔꯤꯕ ꯃꯐꯝꯁꯤꯡ ꯑꯗꯨꯗ ꯏꯆꯥꯎꯅ ꯃꯔꯝ ꯑꯣꯏꯗꯨꯅ ꯊꯨꯝꯖꯤꯟꯈꯤꯕꯗꯒꯤ ꯃꯐꯝ ꯑꯗꯨꯗ ꯂꯩꯔꯤꯕ ꯃꯤꯑꯣꯏꯁꯤꯡꯒꯤ ꯍꯛꯁꯦꯜꯒꯤ ꯐꯤꯕꯝꯗ ꯀꯤꯅꯤꯡꯉꯥꯏ ꯑꯣꯏꯕ ꯀꯌꯥ ꯄꯣꯛꯅꯔꯦ ꯍꯥꯏꯔꯤ꯫ ꯍꯧꯖꯤꯛ ꯁꯥꯟꯅꯕꯒꯤ ꯄꯥꯎ꯫ ꯏꯟꯗꯤꯌꯥ ꯃꯦꯟꯁ ꯍꯣꯀꯤ ꯇꯤꯝꯅ ꯁꯥꯎꯊ ꯑꯐ꯭ꯔꯤꯀꯥ ꯇꯨꯔꯒꯤ ꯇꯦꯁ ꯑꯃꯁꯨꯡ ꯐ꯭ꯔꯦꯟꯂꯤ ꯃꯦꯆ ꯑꯅꯤꯃꯛ ꯃꯥꯏ ꯄꯥꯛꯈ꯭ꯔꯦ꯫ ꯁꯥꯎꯊ ꯑꯐ꯭ꯔꯤꯀꯥ ꯇꯨꯔꯗ ꯂꯩꯔꯤꯕ ꯏꯟꯗꯤꯌꯥꯟ ꯃꯦꯟꯁ ꯍꯣꯀꯤ ꯇꯤꯝꯅ ꯁꯥꯟꯅꯈꯤꯕ ꯇꯦꯁ ꯃꯦꯆ ꯑꯅꯤ ꯑꯃꯗꯤ ꯐ꯭ꯔꯦꯟꯂꯤ ꯃꯥꯏ ꯄꯥꯛꯇꯨꯅ ꯌꯥꯝꯅ ꯐꯖꯕ ꯃꯑꯣꯡꯗ ꯁꯥꯟꯅꯕ ꯉꯝꯈ꯭ꯔꯦ꯫ ꯌꯨꯔꯣꯄꯥ ꯂꯤꯒ꯫ AS ꯔꯣꯃꯥꯅ ꯁꯦꯜꯇꯤꯛ ꯑꯗꯨꯒ ꯕꯣꯂꯣꯒꯅꯥꯅ ꯁꯦꯜꯇꯥ ꯚꯤꯒꯣ ꯃꯥꯏꯊꯤꯕ ꯄꯤꯈ꯭ꯔꯦ꯫ ꯃꯅꯤꯄꯨꯔꯒꯤ ꯑꯣꯀ꯭ꯔꯝ ꯅꯥꯎꯕꯤꯅ ꯒꯣꯜ 1 ꯑꯃꯗꯤ ꯕ꯭ꯔꯣꯟꯖ 1 ꯂꯧꯕ ꯉꯝꯈ꯭ꯔꯦ꯫ ꯇꯦꯂꯪꯒꯅꯥꯒꯤ ꯍꯥꯏꯗꯔꯕꯥꯗ ꯄꯕ꯭ꯂꯤꯛ ꯁ꯭ꯀꯨꯜ ꯕꯦꯡꯒꯝꯄꯦꯠꯇ ꯊꯥ ꯑꯁꯤꯒꯤ 10ꯗꯒꯤ ꯍꯧꯗꯨꯅ ꯆꯠꯊꯔꯤꯕ 32ꯔꯛ ꯁꯨꯕ NTPC senior Indian round, 45ꯔꯛ ꯁꯨꯕ NTPC senior ꯔꯤꯀꯞ ꯑꯃꯗꯤ 21ꯔꯛ ꯁꯨꯕ NTPC Senior Compound Men and Women National Archery Championship 2025ꯗ ꯃꯅꯤꯄꯨꯔꯒꯤ ꯑꯣꯀ꯭ꯔꯝ ꯅꯥꯎꯕꯤꯅ ꯒꯣꯜ 1, ꯕ꯭ꯔꯣꯟꯖ 1 ꯄꯨꯟꯅ ꯃꯦꯗꯜ 2 ꯂꯧꯕ ꯉꯝꯈ꯭ꯔꯦ꯫ ꯂꯣꯏꯅꯅ RK ꯍꯔꯤꯄ꯭ꯔꯤꯌꯥꯕꯨ ꯆꯦꯝꯄꯤꯌꯟꯁꯤꯞ ꯁꯨꯄꯔꯚꯥꯏꯖꯔꯤ ꯕꯣꯔꯗꯀꯤ ꯃꯦꯝꯕꯔ ꯈꯜꯂꯛꯂꯦ꯫ ꯇꯦꯂꯪꯒꯅꯥꯒꯤ ꯍꯥꯏꯗꯔꯕꯥꯗꯇ ꯂꯩꯕ GM ꯕꯥꯂꯌꯣꯒꯤ ꯏꯟꯗꯣꯔ ꯁ꯭ꯇꯦꯗꯤꯌꯝꯗ ꯉꯁꯤꯗꯒꯤ ꯍꯧꯗꯨꯅ ꯊꯥ ꯑꯁꯤꯒꯤ 14 ꯐꯥꯎꯕ ꯆꯠꯊꯒꯗꯧꯔꯤꯕ 14ꯔꯛ ꯁꯨꯕ ꯅꯦꯁꯅꯦꯜ ꯁꯦꯅꯤꯌꯔ ꯄꯨꯝꯁꯤ ꯑꯃꯗꯤ 41ꯔꯛ ꯁꯨꯕ ꯅꯦꯁꯅꯦꯜ ꯁꯦꯅꯤꯌꯔ ꯀ꯭ꯌꯨꯔꯣꯒꯤ ꯇꯥꯏꯀꯨꯟꯗꯣ ꯆꯦꯝꯄꯤꯌꯟꯁꯤꯞ 2025ꯒꯤꯗꯃꯛ ꯃꯅꯤꯄꯨꯔꯗꯒꯤ ꯏꯟꯇꯔꯅꯦꯁꯅꯦꯜ ꯇꯥꯏꯀꯨꯟꯗꯣ ꯔꯦꯐ꯭ꯔꯤ RK ꯍꯔꯤꯄ꯭ꯔꯤꯌꯥꯕꯨ ꯅꯦꯁꯅꯦꯜ ꯆꯦꯝꯄꯤꯌꯟꯁꯤꯞ ꯑꯗꯨꯒꯤ ꯆꯦꯝꯄꯤꯌꯟꯁꯤꯞ ꯁꯨꯄꯔꯚꯥꯏꯖꯔꯤ ꯕꯣꯔꯗ ꯃꯦꯝꯕꯔ ꯑꯣꯏꯅ ꯈꯜꯂꯛꯂꯦ ꯍꯥꯏꯔꯤ꯫ ꯁꯤꯒ ꯂꯣꯏꯅꯅ ꯂꯣꯏꯖꯔꯦ ꯉꯁꯤ ꯐꯣꯡꯕ ꯍꯨꯏꯌꯦꯟ ꯂꯥꯟꯄꯥꯎ ꯄꯥꯎꯆꯦꯗꯒꯤ ꯈꯣꯝꯖꯤꯟꯖꯕ ꯃꯔꯨꯑꯣꯏꯕ ꯄꯥꯎꯁꯤꯡ꯫ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫